KS Entertainmentꯕꯨ ꯃꯤꯠꯌꯦꯡ ꯇꯥꯕꯤꯔꯤꯕ ꯈꯨꯗꯤꯡꯃꯛꯄꯨ ꯑꯍꯥꯟꯕꯃꯛꯇꯗ ꯏꯀꯣꯛꯅꯣꯝꯅ ꯈꯨꯔꯨꯝꯖꯔꯤ꯫ ꯉꯁꯤ ꯑꯩꯒꯤ ꯍꯁꯕꯦꯟꯗꯣ ꯁꯪꯗꯕꯗꯒꯤ ꯑꯩꯅ ꯑꯣꯏꯅ ꯆꯥꯖꯔꯦ ꯃꯌꯥꯝ꯫ ꯑꯣꯛ ꯊꯣꯡꯕꯅꯦ, ꯂꯐꯨ ꯏꯔꯣꯝꯕ ꯂꯩꯔꯦ, ꯀꯣꯠꯅꯕ ꯃꯆꯜ ꯈꯔ ꯂꯩꯔꯦ, ꯀꯥꯡꯍꯧ ꯂꯩꯔꯦ꯫ ꯑꯗꯨꯗꯤ ꯃꯌꯥꯝ ꯆꯥꯕ ꯍꯧꯖꯔꯒꯦ꯫ ꯍꯧꯖꯤꯛ ꯈꯤꯇꯪ ꯁꯥꯏ, ꯍꯥꯎꯕꯨꯗꯤ ꯍꯥꯎꯋꯦ꯫
ꯃꯣꯔꯣꯛꯁꯨ ꯌꯥꯝ ꯁꯥꯏ ꯑꯩꯁꯦ ꯑꯣꯛ ꯑꯃꯗꯤ ꯆꯥꯔꯦ ꯑꯃꯁꯤꯗꯤ ꯆꯥꯕ ꯉꯝꯗꯧ ꯃꯥꯟꯗ꯭ꯔꯦ ꯑꯍꯣꯝꯗ ꯉꯝꯗ꯭ꯔꯦ 이승이 되러 이승 ꯃꯣꯔꯣꯛꯁꯨ ꯌꯥꯝ ꯁꯥꯒꯠꯂꯦ ꯇꯧꯔꯤꯁꯦ ꯃꯌꯥꯝ ꯋꯥꯔꯧꯕꯤꯔꯅꯨ ꯉꯁꯤꯗꯤ ꯑꯩ ꯁ꯭ꯋꯥꯏꯗ ꯂꯣꯏꯁꯜꯂꯒꯦ ꯆꯥꯕ ꯉꯝꯗ꯭ꯔꯦ ꯃꯊꯪꯒꯤꯗ ꯉꯝꯅꯕ ꯍꯣꯠꯅꯖꯔꯒꯦ ꯃꯌꯥꯝ ꯉꯁꯤꯒꯤꯗꯤ ꯁ꯭ꯋꯥꯏꯗ ꯂꯣꯏꯁꯤꯟꯖꯔꯒꯦ